ꯑꯁꯤꯗ ꯋꯥꯔꯧꯔꯛꯄꯅꯤ ꯏꯃꯨꯡ ꯑꯁꯤꯗ ꯂꯩꯔꯤꯕ ꯃꯤꯄꯨꯝ ꯈꯨꯗꯤꯡꯁꯨ ꯁꯣꯟꯖꯔꯛꯏ ꯅꯤꯡꯉꯝꯗ ꯑꯁꯨꯛ ꯀꯨꯏꯕ ꯃꯇꯝꯁꯦ ꯃꯐꯝꯗ ꯃꯤꯅꯝꯗꯨꯅ ꯑꯩꯕꯨ ꯃꯨꯛꯀꯨ ꯈꯨꯗꯤꯡ ꯑꯔꯥꯟꯕꯗ ꯇꯥꯍꯟꯗꯨꯅ ꯂꯥꯛꯈꯤ ꯑꯗꯨꯕꯨ ꯉꯁꯤꯗꯤ ꯂꯧꯔꯝꯂꯤꯕ ꯁꯛꯇꯝꯕꯗꯣ ꯑꯩꯅ ꯈꯪꯕ ꯉꯝꯂꯦ ꯃꯥꯅꯤ ꯈꯦꯠꯅꯕ ꯂꯩꯇꯦ ꯅꯨꯄꯥꯅ ꯑꯩꯈꯣꯏꯁꯦ ꯀꯩꯝꯇ ꯈꯦꯠꯅꯕ ꯂꯩꯇꯦ ꯑꯗꯨꯕꯨ ꯑꯩꯅ ꯄꯥꯝꯖꯗꯕ ꯀꯅꯥ ꯑꯃꯒꯤ ꯃꯈꯥꯗ ꯌꯦꯠꯄ ꯂꯌꯥꯟ ꯑꯣꯏꯕ ꯍꯥꯏꯕꯗꯨꯃꯗꯤ ꯂꯦꯡꯕ ꯌꯥꯔꯣꯏꯗꯕ ꯈꯣꯡꯐꯝ ꯑꯁꯤꯅ ꯅꯝꯗꯨꯅ ꯄꯨꯟꯁꯤꯁꯤꯃꯒꯤ ꯑꯣꯏꯔꯅꯤꯀꯣ ꯀꯞꯂꯦ ꯅꯨꯄꯤꯗꯣ ꯊꯋꯥꯏ ꯆꯥꯛꯅ ꯅꯨꯡꯁꯤ ꯃꯃꯤ ꯈꯖꯤꯛ ꯇꯥꯔꯕ ꯃꯤꯀꯨꯞ ꯑꯁꯤꯗ ꯍꯦꯟꯅ ꯋꯥꯔꯧꯅꯕꯒꯤ ꯃꯆꯥꯛ ꯑꯃ ꯑꯣꯏꯈ꯭ꯔꯦ ꯅꯨꯄꯥꯗꯣ ꯃꯇꯥꯡꯗꯨꯗ ꯁ꯭ꯇꯦꯌꯔ ꯀꯥꯔꯛꯄꯒꯤ ꯈꯣꯟꯖꯦꯜ ꯑꯗꯨꯅ ꯇꯥꯔꯛꯂꯤꯕ ꯃꯄꯤꯗꯣ ꯐꯠ ꯐꯠ ꯇꯩꯊꯣꯛꯂꯒ ꯊꯨꯅ ꯀꯥ ꯑꯗꯨꯗꯒꯤ ꯊꯣꯛꯂꯛꯏ ꯃꯥꯔꯁꯟꯁꯨ ꯀꯥꯗ ꯆꯪꯂꯛꯄꯅꯤ ꯂꯩꯁꯦꯍꯦꯟꯕꯤꯁꯨ ꯅꯨꯄꯥꯗꯨ ꯆꯪꯂꯛꯄꯗꯨꯗ ꯃꯈꯥꯗ ꯀꯨꯝꯂꯒꯦ ꯈꯟꯅ ꯃꯃꯥꯏ ꯑꯣꯟꯊꯣꯛꯇꯨꯅ ꯆꯠꯄ ꯍꯧꯏ ꯑꯕꯦꯝꯃ ꯍꯌꯦꯡꯗꯤ ꯏꯕꯥꯅꯤ ꯏꯕꯨꯙꯧ ꯈꯨꯔꯨꯝꯕ ꯆꯠꯂꯨꯁꯤꯀꯣ ꯑꯇꯦꯟꯕ ꯄꯥꯎꯈꯨꯝ ꯁꯤꯃꯈꯛ ꯄꯤꯔꯝꯂꯒ ꯀꯨꯝꯊꯈ꯭ꯔꯦ ꯅꯨꯄꯤꯗꯣ ꯆꯥꯛꯈꯨꯝꯗꯨꯗ ꯂꯩꯁꯦꯍꯦꯟꯕꯤꯗꯣ ꯃꯈꯣꯜ ꯊꯣꯛꯅ ꯀꯞꯆꯕꯁꯨ ꯉꯝꯗ ꯃꯄꯤꯗꯣ ꯐꯤꯖꯤꯅ ꯍꯟꯖꯤꯟ ꯍꯟꯖꯤꯟ ꯇꯩꯊꯣꯛꯆꯩ ꯅꯤꯡꯁꯤꯡꯂꯛꯏ ꯅꯥꯎ ꯅꯄꯨꯔꯣꯏꯕ ꯍꯥꯏꯕꯁꯤꯗꯤ ꯃꯤꯅ ꯎꯕ ꯏꯁꯣꯔꯃꯛꯅꯤ ꯍꯥꯏꯅ ꯈꯟꯒꯗꯧꯕꯅꯤꯀꯣ ꯃꯥꯅ ꯆꯥꯎꯔꯦ ꯍꯥꯏꯗꯨꯅꯅꯦ ꯅꯪꯁꯨ ꯐꯤꯡꯒꯠꯂꯒꯗꯤ ꯏꯃꯨꯡꯗꯣ ꯏꯪꯅ ꯄꯥꯟꯕ ꯉꯝꯃꯣꯏꯗꯧꯔꯤꯅꯤ ꯑꯗꯨꯃꯛ ꯀꯥꯡꯈꯣꯡ ꯆꯥꯏꯕ ꯍꯥꯏꯕꯗꯣ ꯑꯣꯏꯒꯗꯧꯔꯤꯕꯅꯤ ꯑꯗꯨꯅꯅꯦ ꯏꯃꯥꯅ ꯍꯥꯏꯒꯗꯧꯕꯗꯤ ꯃꯃꯥꯡꯗ ꯐꯅ ꯁꯣꯏꯈꯤꯕ ꯑꯣꯏꯔꯒꯁꯨ ꯅꯪ ꯈꯨꯗꯤꯡꯃꯛꯇꯨ ꯀꯥꯎꯊꯣꯛꯄ ꯇꯝꯃꯨ ꯅꯨꯄꯤ ꯑꯩꯈꯣꯏꯒꯤ ꯈꯣꯡꯊꯥꯡꯗꯤ ꯑꯁꯨꯛꯀꯤ ꯃꯇꯤꯛ ꯂꯨꯕꯅꯤ ꯈꯣꯡꯐꯝ ꯑꯃ ꯍꯦꯛ ꯁꯣꯏꯕꯗ ꯁꯃꯥꯖꯀꯤ ꯅꯣꯛꯅꯐꯝ ꯑꯣꯏꯒꯗꯧꯔꯤꯕꯅꯤ ꯅꯨꯄꯤꯅ ꯁꯨꯝꯕꯗ ꯄꯪꯊꯗꯕ ꯅꯨꯄꯥ ꯂꯩꯕ ꯍꯧꯅꯗꯦ ꯃꯥꯅ ꯐꯅ ꯑꯁꯣꯏꯕ ꯑꯔꯥꯟꯕ ꯇꯧꯔꯝꯃꯦ ꯍꯥꯏꯔꯒꯁꯨ ꯑꯆꯨꯝꯕ ꯂꯝꯕꯤꯗ ꯅꯪꯅ ꯈꯨꯠ ꯄꯥꯏꯔꯒ ꯄꯨꯊꯣꯔꯛꯀꯗꯧꯕꯅꯤ ꯋꯥꯍꯩꯁꯤꯡꯗꯨꯅ ꯍꯟꯃꯈꯩ ꯊꯣꯏꯅ ꯍꯦꯟꯅ ꯈꯟꯖꯤꯜꯂꯨꯗꯦ ꯑꯗꯨꯕꯨ ꯍꯧꯖꯤꯛꯇꯗ ꯃꯁꯥ ꯃꯊꯟꯇ ꯇꯞꯅ ꯇꯞꯅ ꯋꯥꯍꯟꯊꯣꯛꯄꯤꯔꯛꯂꯕꯒꯨꯝ ꯇꯧꯏ ꯃꯤꯀꯨꯞ ꯑꯁꯤꯗ ꯃꯃꯥꯅ ꯃꯥꯕꯨ ꯊꯧꯗꯣꯛ ꯑꯁꯤ ꯈꯪꯅ ꯈꯪꯅ ꯊꯥꯖꯔꯛꯏꯕ꯭ꯔꯥ ꯍꯥꯏꯕꯒꯤ ꯃꯤꯄꯥꯏꯕꯁꯨ ꯐꯥꯎꯔꯛꯏ ꯋꯥꯈꯜ ꯑꯃꯗ ꯃꯪꯗꯨꯅ ꯂꯩꯔꯤꯉꯩ ꯆꯥꯛ ꯂꯣꯏꯗ꯭ꯔꯤꯕꯣ ꯕꯦꯝꯃ ꯅꯨꯄꯤꯗꯣ ꯏꯈꯪ ꯈꯪꯅ ꯑꯣꯟꯊꯣꯔꯛꯇꯨꯅ ꯂꯣꯏꯔꯦ ꯑꯝꯕꯣ ꯊꯤꯅꯕ ꯇꯧꯔꯒꯦ ꯅꯨꯄꯤꯗꯨꯒꯤ ꯏꯄꯥ ꯄꯥꯈꯠꯄ ꯃꯇꯧ ꯑꯗꯨꯗ ꯀꯩꯗꯧꯔꯒꯦ ꯅꯪꯕꯣ ꯅꯁꯥꯗꯨꯕꯨ ꯄꯥꯈꯠꯂꯤꯗꯨ ꯀꯩꯗꯧꯔꯒꯦ ꯀꯩꯝ ꯇꯧꯗꯦ ꯑꯩ ꯆꯥꯛꯁꯦ ꯊꯤꯔꯛꯑꯒꯦ ꯑꯃꯨꯛ ꯂꯩꯁꯦꯍꯦꯟꯕꯤ ꯆꯥꯛꯇꯨ ꯊꯤꯅꯕ ꯑꯣꯏꯅ ꯍꯣꯠꯅꯈ꯭ꯔꯦ ꯆꯥꯛꯇꯨ ꯊꯤꯕ ꯂꯣꯏꯔꯒ ꯗꯥꯏꯅꯤꯡ ꯇꯦꯕꯜꯗꯨꯗ ꯊꯝꯃꯤ ꯅꯪꯁꯨ ꯄꯨꯟꯅ ꯆꯥꯔꯁꯤ ꯂꯥꯎꯗꯅ ꯌꯥꯔꯅꯤꯌꯦ ꯑꯩ ꯏꯃꯥꯁꯤ ꯍꯣꯏꯒ ꯄꯨꯟꯅ ꯆꯥꯔꯒꯦ ꯌꯥꯝ ꯍꯥꯟꯅ ꯆꯥꯊꯣꯛꯄꯤꯔꯣ ꯏꯃꯥꯁꯤ ꯑꯣꯏꯅ ꯆꯠꯈ꯭ꯔꯤꯗꯣ ꯍꯣꯔꯦꯟ ꯊꯦꯡꯅ ꯍꯜꯂꯛꯀꯗꯕ ꯃꯥꯜꯂꯤ ꯑꯗꯨꯅ ꯍꯣꯔꯦꯟ ꯑꯇꯣꯝꯇ ꯆꯥꯍꯧꯕꯗꯣ ꯅꯨꯡꯉꯥꯏꯔꯣ ꯌꯥꯝꯃꯒ ꯄꯨꯟꯅ ꯆꯥꯔꯁꯤ ꯂꯥꯎ ꯅꯨꯄꯤꯗꯨꯁꯨ ꯃꯈꯥ ꯇꯥꯅ ꯋꯥ ꯉꯥꯡꯅꯕ ꯇꯟꯕꯒꯤ ꯃꯥꯒꯤ ꯆꯥꯛ ꯁꯔꯨꯛ ꯑꯗꯨꯃꯛ ꯊꯥꯡꯗꯣꯔꯛꯂꯦ ꯃꯥꯔꯁꯟꯁꯨ ꯅꯣꯛꯃꯤ ꯆꯥꯛꯇꯨ ꯄꯣꯊꯗꯨꯅ ꯆꯥꯕ ꯍꯧꯈ꯭ꯔꯦ ꯑꯗꯨꯕꯨ ꯅꯨꯄꯤꯗꯨꯗꯤ ꯋꯥꯔꯧꯕ ꯁꯥꯎꯅꯤꯡꯕ ꯅꯨꯡꯉꯥꯏꯇꯕ ꯄꯨꯂꯞ ꯄꯨꯟꯁꯤꯟꯈꯤꯗꯨꯅ ꯆꯥꯛꯇꯣ ꯏꯆꯥ ꯆꯥꯁꯤꯟꯕ ꯉꯝꯗꯦ ꯃꯥꯔꯁꯟ ꯂꯩꯁꯦꯍꯦꯟꯕꯤꯗ ꯆꯥꯛ ꯆꯥꯗ ꯁꯤꯛꯇꯅ ꯂꯩꯔꯤꯕ ꯅꯨꯄꯤꯗꯨꯒꯤ ꯃꯑꯣꯡꯗꯣ ꯑꯗꯨꯝ ꯇꯨꯃꯤꯟ ꯌꯦꯡꯂꯛꯏ ꯀꯩꯗꯧꯔꯒꯦ ꯕꯦꯝꯃ ꯅꯪꯕꯣ ꯆꯥꯡꯐꯥꯎ ꯆꯥꯗ꯭ꯔꯗꯤ ꯀꯩꯗꯧꯔꯒꯦ ꯅꯁꯥ ꯉꯝꯗ꯭ꯔꯕꯣ ꯀꯩꯝ ꯇꯧꯗꯦ ꯑꯝꯕꯣ ꯑꯩ ꯕ꯭ꯔꯦꯛꯐꯥꯁꯇꯣ ꯊꯦꯡꯅ ꯆꯥꯕꯒꯤ ꯄꯨꯛꯁꯦ ꯊꯟꯍꯟꯒꯠꯂꯦ ꯅꯨꯡꯊꯤꯜ ꯑꯣꯏꯅ ꯆꯔꯥ ꯋꯥꯜꯍꯧꯔꯒꯦ ꯌꯥꯝ ꯑꯣꯏꯅ ꯆꯥꯕꯤꯔꯣ ꯑꯣꯐꯤꯁ ꯆꯠꯄ ꯊꯦꯡꯈ꯭ꯔꯅꯤ ꯑꯗꯣ ꯕꯦꯝꯃ ꯉꯁꯤꯗꯤ ꯆꯟꯁꯨ ꯑꯦꯛꯖꯥꯝꯅꯤ ꯍꯥꯏꯗꯅ ꯆꯠꯇ ꯌꯥꯗꯕꯒꯤ ꯆꯠꯈ꯭ꯔꯦ ꯃꯥꯁꯤ ꯑꯣꯏꯁꯨ ꯑꯊꯨꯕꯒꯤ ꯈꯨꯗꯛꯀꯤ ꯑꯅꯥꯕꯒꯤ ꯄꯥꯎꯗꯨꯗ ꯑꯗꯨꯝ ꯆꯠꯊꯣꯛꯈ꯭ꯔꯦ ꯑꯗꯨꯅ ꯌꯥꯝꯃꯨꯡꯒ ꯄꯨꯟꯅ ꯑꯁ ꯑꯩ ꯌꯨꯝꯗ ꯑꯗꯨꯝ ꯂꯩꯍꯧꯒꯦ ꯑꯩ ꯀꯩꯁꯨ ꯆꯠꯂꯝꯃꯣꯏ ꯑꯩꯅ ꯌꯥꯝꯃꯨꯡꯒꯤ ꯃꯇꯨꯡ ꯏꯜꯂꯒ ꯀꯩꯗꯧꯅꯗꯣꯏꯅꯣ ꯇꯧꯐꯝ ꯆꯥꯐꯝ ꯁꯨꯝꯇ ꯈꯪꯉꯨ ꯑꯗꯒꯤ ꯌꯨꯝꯁꯨ ꯃꯤ ꯌꯨꯝꯗ ꯂꯩꯇꯕꯤꯗ ꯌꯨꯝꯗꯒꯤ ꯃꯤ ꯂꯣꯏ ꯆꯠꯊꯣꯛꯄꯗꯣ ꯑꯩ ꯅꯨꯡꯉꯥꯏꯇꯦ ꯑꯗꯨꯅ ꯑꯩ ꯌꯨꯝꯗ ꯁꯨꯝ ꯂꯩꯔꯝꯃꯒꯦ ꯃꯥꯔꯁꯟ ꯃꯕꯨꯛꯅꯤꯡꯗꯣ ꯏꯔꯨꯝ ꯂꯨꯝꯖꯗꯦ ꯑꯗꯨꯕꯨ ꯆꯠꯇꯕꯁꯨ ꯌꯥꯗꯕ ꯑꯔꯨꯕ ꯊꯕꯛ ꯑꯣꯏꯕꯅꯤꯅ ꯎꯄꯥꯏ ꯂꯩꯇ ꯆꯥꯛꯇꯨ ꯆꯥꯕ ꯂꯣꯏꯁꯤꯜꯂꯒ ꯃꯈꯨꯠ ꯍꯥꯝꯈ꯭ꯔꯦ ꯀꯥꯗꯒꯤ ꯃꯐꯤ ꯃꯔꯣꯜ ꯂꯣꯏꯁꯤꯜꯂꯒ ꯔꯦꯗꯤꯗ ꯊꯣꯛꯂꯛꯂꯕꯅꯤ ꯑꯗꯨꯅ ꯅꯨꯄꯤꯗꯨꯒꯤ ꯃꯅꯥꯛꯇ ꯆꯪꯁꯤꯜꯂꯛꯂꯒ ꯐꯖꯅ ꯃꯄꯥꯟ ꯊꯣꯛꯇꯕꯤꯗ ꯂꯩꯔꯝꯃꯨꯀꯣ ꯌꯥꯝ ꯉꯟꯇ ꯍꯜꯂꯒꯦ ꯑꯗꯣ ꯅꯪꯅ ꯆꯥꯅꯤꯡꯕ ꯑꯃ ꯍꯥꯏꯔꯣ ꯌꯥꯝ ꯊꯕꯛ ꯍꯜꯂꯛꯄꯗ ꯅꯪꯒꯤ ꯂꯩꯔꯛꯀꯗꯣꯏꯅꯤ ꯑꯩ ꯀꯩꯁꯨꯝ ꯆꯥꯅꯤꯡꯗꯦꯗ ꯌꯥꯝꯅ ꯂꯣꯏꯅ ꯋꯥꯗꯅꯕ ꯊꯝꯕꯤꯔꯤꯁꯤꯗꯤ ꯑꯗꯨ ꯑꯣꯏꯔꯁꯨ ꯑꯃꯇꯪꯗꯤ ꯍꯥꯏꯌꯨꯗꯅ ꯅꯪꯕꯣ ꯆꯝꯄ꯭ꯔꯥ ꯈꯔ ꯂꯩꯕꯤꯔꯣ ꯀꯨꯞꯁꯨ ꯁꯤꯡꯁꯥ ꯍꯥꯞꯄꯒ ꯁꯨꯕꯗꯣ ꯑꯗꯨꯒ ꯂꯩꯕꯤꯔꯣ ꯑꯇꯩꯗꯤ ꯌꯥꯔꯅꯤ ꯃꯥꯔꯁꯟ ꯅꯣꯛꯃꯤ ꯃꯀꯣꯛ ꯅꯣꯝꯃꯤ ꯑꯗꯨꯒ ꯑꯃꯨꯛꯇꯪ ꯃꯊꯧ ꯑꯃꯒꯨꯝ ꯅꯨꯄꯤꯗꯨꯒꯤ ꯂꯥꯏꯕꯛꯇ ꯊꯦꯡꯂꯝꯗꯨꯅ ꯊꯣꯛꯈ꯭ꯔꯦ ꯂꯩꯁꯦꯍꯦꯟꯕꯤ ꯃꯄꯨꯔꯣꯏꯕ ꯆꯠꯈ꯭ꯔꯕꯗ ꯐꯥꯖꯤꯜꯂꯝꯕ ꯄꯤꯔꯥꯡ ꯑꯗꯣ ꯃꯅꯤꯡ ꯇꯝꯅ ꯁꯤꯟꯊꯔꯛꯏ ꯊꯃꯣꯏꯗ ꯅꯨꯡꯁꯤ ꯃꯃꯤ ꯈꯖꯤꯛ ꯇꯥꯕ ꯍꯧꯔꯛꯄ ꯃꯤꯀꯨꯞ ꯑꯁꯤꯗ ꯃꯥꯡꯍꯟꯕꯤꯈ꯭ꯔꯕꯒꯨꯝ ꯃꯥꯅꯦ ꯈꯦꯠꯅꯕ ꯂꯩꯇꯦ
नुपा नखोइगी लमचत नखोइगी थमोइसो अपंपी थमोइसिनदि खंजखिबनि नंजरुबा इरालसिंदुगी महै ओइना पुंसि चुप्पा नानाक्ता लेंदा लेरगे हाइना अदुबु यंबो नंग लेबुंदा तौरमलिसिबु कइनो वहाइदो हायरगा नुपीदो पेना कपलकले थेंबिनाबा लेट्रे मतागोम लेमाइदोदा फमथाजा थवाइ चांगना कपले नागोंदसो सुंग्या येना तारे पिट्रो अइबुलाक पंगायरमुको दादा नंगना पामजबा सिंफामदो ओइरगा फिट्रोलदो लोइनना नमंगदि लेपलगे नंगबु लौबा लागे मतमदो फावबदि नंग वारसु वाना पुंगनी लोंगदा अइबु हलक पंगायरमुको निंगसिंगबा माना हेने हेने चैना पीररे नुपी मागी मफंगदा सोमदना चनुगा इरिंगानबिगासो कॉलेज की गेट अदुदा लेपलगा पाइखोमबो लाकबा गाइदुना ले पाइखोमबसो मागी बुलेट थौरगा लाई मनंगलोमदा थौजिनखिगे तौबदा इरिंगानबिना खामले पाइखोमबा उमदा गाइखो पाइखोमबसो गारिदो नुपी अनिदुगी मनाक्ता खामलगा केगे इरिंगानबे चनु से नंगा वारी खरा साननिंगेना हाइबा के हाइगबनो चनु नंगना हाइनिंगबसिंगदो लोय हाइरो ए सॉइदा लेगेको चनु इरिंगानबिगी मखुदो हाइफेट फाबुइ कोनबुइ तौरगा लोना चटखिनो आई तमना लेहौबे काइजैबा यारे बेमा नंगना हाइनिंगबदो लोयने खाइहौरो नत्रदि कोना नाइनिंगम हौरैको इरिंगानबिसो नाकल अमदा चथौक्तुना लेख्रे चनु सोदोमक लुक्थदुना लेपलगा ले पाइखोमबसो गारिदगी कुमथारक्तुना चनुगी नाक्ता नक्ना लेपै अदुगा तपना हंगलक्लमी केदौरगे वा हाइने हाइरगा तुमिन लेरदि कैगिनो हाइगे हाइदो कोखाइरोदना चनु चोंगिबा मिहोलगी खोंजेलदोसो यांखले ममाइदोसो इकाइबना गांसंगांसिलक्ले नुपी हाइबसिदि इकाइ थिबना मचदोइबनी करमना तराई तराई नुपा मंगोंदा नुक्सि फोंगलुनी चनु इकाइना ममाइदो असुम असुम लुक्थखि नंगना हाइनिंगबदो कोइदना कोखाइरो कैदौरगे नंबो पाइखोमबा आई नंगबु थमैसंना नुंसियोरे आइबु इकाइ खंगदबिने हाइनासो नंगना खनबिगनुको वाहाइदो खखाइरमलगा इकाइ मनबगे चलगे हाइना खोंग थांगबा हौबता गाइरि पाइखोमबा नुपी मागी खुदांगदो फटफारे चोंगलिबा मिहुलदो वखाइगदौरे नुपीदो फोंदोकपा ngamदा याबिरोइद्रा पाखतबगी नफमदो नुक्सि फोंदबने आइसु नंबो थमोइसंना अमुकपा यावदा नुक्सि जनो चनु थाजादा पेंजबा मिथिंग अमा येंगलै चुमे आई ममांगदा फतबा मियोय अमसो ओइरे अदो तुंगदला कदबा पुंसिदा अफबा मिसक अमा हाइबदो ओइबा ngamnaba आई होनागे मतुंग मुखना नंगना नुंगाइरोदबा थबकै तौरोइगे चनु पेंजबा मिनो कमा नोकलगा तपना मंगक्तु नमलै सोमदना बिसोका अदुदा पतंता फमलगा वखलदो हंजिन हंजिन खले मनाक्ता मागिनी हाइना कना उरक्त्रबा मिकुबा सिदना हेना मचासिंगी मगुनसो हेलकपगुम तौइ नाइतोम ताबा पुंसि नेहकी नुंगाइबा इपाक्ता तावबदो मांगसिदि पामलक्त्रे मचासिंगा अरै लेते तानादुना लेमिननिंगबा फावरे मिकुबा सिदा निक्सिंगलै बाबा नंग नुपी अतोपगा लुहोंगनु अखोइ कनादा बाबा हाइना कौदोइनो पिकलिबा मचाना माबु कलकचना कपखिबा इरैमना मनावबो मथादा चेना कोनसिनखिबा वांगलेंबा उपाइदि लैता मचननिबु येंगलगा मपि इराचेन मपादा वरौना येंखिबा मियेंग अदुबो थौसाखिदे अदुक नौरिबि थमोइसिंग अदुना कयागी मतिक वारमगनि वाखलदुना नोंमा फावबा खंथरुबा तौखिदे नुमित्तुदगिनि इचेल पुंदबा मिकुबा मोइखिबसो मिकुबदुदनि मबोकना मसु सिंगबु पुरगा मनेगी मयुमदा थोंगलोन सिलगा थमखिबा नुमित्तुमा करिगुंबि अमता पिजखिदबनि हिदाक चाद्रबदि यादबा मचानुपि अतोंबिसु फाजलगा थमखिबनि मिनुंगसि खजुक फावबोटपिदा मखोइना नोकना खेना हाव अथुम कया अमा लैखिबा अदुगा मचासिंगबुना अमंबका अदुदा नमसिलगा थंबिखिबनि चाइना कया अमा पिक्लिबा मचासिंगी मफमदा खुदोल तमखिबा काउद्रि काउबा ngamloi पुंसिना मागी ममाना मचासिंगदा उतखिबा मतौसिंग अदो मतमदा लैसि हेनबि चही 10 सुरकपदा वाइनि मबुंग मचेगी
Mapagi manakta dumak makata na laybani. Laisihen bidi mamagi manakta lingda na layki. Adubu nongma akakaraw marakta akiba panglaba nonglakta wanglemba na kina mamagi thong thile. Mama, thong ango, thong se ango mama, ayam kiye. Mipay ba pakhat bana thinkibani. Rani su thong do taping hangdore. Ipunga. Wanglemba akiba na henkibana mama bu chachat konsili. Ma, ay nong siyam kijay. Yumda chana ba daw siya ba? Ako yung wari ma. Mama oy bimagi thamoy da mikop asida karibu phauram gani. Pikli balay sihen biso mabungi matawa do da mapira jena munni yengjay. Wahaya mahaybadi ngamjada wanglemba akiba na niklaba konjala do na makatari. Ima, nang ako'y sakam na nung sidrabo. Ako yung wari ma. Ako yung wari. Rani machabo mathada chachat konsili. Wanglemba nong chubasi yam nakibani masagi oina. Aduna karama pibamda mafam asi yawnaba machana laklamgani khanbada mathamoy adaso tayang tasoy dabadi nate. Hanglai machabo mathada thamna nangbu kanana si phawba thilake natraga karida lake nangbo. Kanana sa thilakte khongna lai ma aige ichunga ngarangdigi kemda chadri. Wahai do da thamoy da machin tamba pot sakamana thilakpagom chaina phawi mama oibido. Law mama nane ichagi chakai charulo. Wanglemba mangakdo phat hairaga. Ai chararoigi ayumda chalake ichanda matom ta leramgani ma. Asuk yamna kanba nonglaksida ahing sida nang natomta kamaina chatoino nongalaga halulo. Chak jaragane ngasidi sida tom aduga hengan ta halo. Napiga si hongdo ulaw loina chol nasasi soidana na batari ni nangbo. Wanglemba yade karibu khallabano mamagi mathadagi tapna thokle. Tarakleba mapiya duso makutuna na thokre aduga haire. Ai hallage ma ichando matanda kiramgani ai chalage ko. Leptuna leiramba naisihen bitang silagtuna mabungi makuttu phare. Dada ai sulake. Pikliba wanglemba chaina pumbalo chen machangi makokta nungsinana thabiraga. Na nangdi mamaga sida nungaini layo. Dada nang buso idana lawba laki. Chichido matomda leiramani dada chalage ko. Mahaga nang nungaini layo. Nahaganu ko ida phajana cho. Mamagi manakta nang nungaini layo. Wahai do hairaga khong thangba hokre. Pikliba mana purabani mama mapa ani gi thaudang khudeng. Mama mapa ani na mirai biraba punsi aduna hotnari. Machana ni gidamak pikliba mana thaudang khuding lauraga. Rani machabu khamjabadi ngamda yengduna leja hawi. Masu nungai badi natte adabu machangi adabu mipai jariba machabu mana khamluba sungamdre. Mathangi nongan badani. Laisihen binani ngai tawduna mayumda lakhiba. Mipum khudingda minam laga mama bo khoida chalibani haijanduna. Ibhema kari chage haibanu nangbo. Nang na thongudu chade sarupudi ai chadra sudoke. Hando ai change nasakto yengdiye. Megi oina hobiuro nangdi babana chakpam den hai. Angang oiriba thamoy aduda mamagi mahutni haina leiramliba nupi adubo nung yongno yekpagom mamit khani yenglei. Aduga kari su khumnuda imungda parpap changlei. Nauriba thamoy ado tasengli sokle. Adubu akhang kanba mataw utuna mapi mari kamata di sintahande. Chaki singlorakpa matamduni Purnima na makhoibo kaubalakpado asawu nungaitaba helaba ahumdo wahay amata khumde. Pikliba laisihen bidi mabungi makhut itatattuna ingangang senbado obada nanbiraga lay. Mapiso puptari. Mabong na changlaklaga. Hay, nathibong singsi saraba yadro noibo. Kari oidana kaunaba mungaidana layrino. Chaning daga chaning daidana ko khaiba yadro na khoi. Akhoi ko na charge bo. Wanglembagi pakhumado mabukto sauna phi kamlaga thokraga masu singi jakto chapuda hijinki. Hai, nathibong singse amada chabu yar ko ngase. Aduga ne jaksu aigi kolik ma phawba sokpa yar. Namado na kari thamamdana. Nakhoina muktana tawrino. Ha. Yamsida olu cho haidana mukthaji iraba. Macha sirum narumba se. Wanglemba thoklaktuna sauna haire. Abo, adugumba wai watawdu sizinarkano.
ꯌꯨꯝꯁꯤꯗ ꯑꯩꯈꯣꯏꯁꯨ ꯂꯩꯐꯝ ꯊꯣꯛꯄꯒꯤ ꯂꯩꯕꯅꯤ ꯑꯩꯈꯣꯏꯕꯨ ꯑꯉꯥꯡꯅꯤ ꯌꯥꯔꯅꯤ ꯃꯇꯥꯒꯨꯝ ꯄꯪꯍꯦꯟ ꯍꯦꯟꯖꯤꯜꯂꯛꯀꯅꯣꯕꯣ ꯏꯁ ꯑꯩꯅ ꯅꯊꯤꯕꯣꯡ ꯊꯥꯛꯂꯤꯗꯣ ꯑꯩꯒꯤ ꯆꯤꯟꯊꯛꯇ ꯈꯨꯝꯅꯕ꯭ꯔꯥ ꯍꯥ ꯋꯥꯡꯂꯦꯝꯕ ꯉꯁꯤꯗꯤ ꯃꯥꯒꯤ ꯈꯥꯡꯕꯒꯤ ꯄꯥꯡꯒꯜ ꯂꯣꯏꯈꯤꯗꯨꯅ ꯊꯤꯗꯨꯅ ꯊꯝꯂꯤꯕ ꯆꯥꯛꯁꯤꯡꯗꯨ ꯀꯥꯎꯈꯥꯏ ꯂꯪꯈꯥꯏꯕ ꯍꯧꯔꯦ ꯃꯕꯣꯛꯅ ꯆꯩꯗꯨꯃ ꯄꯥꯏꯔꯒ ꯀꯟꯅꯕ ꯍꯣꯠꯅꯔꯤꯕꯗꯨ ꯏꯔꯩꯃꯅ ꯀꯟꯅ ꯐꯥꯅꯕ ꯂꯥꯛꯅꯩ ꯀꯜꯍꯟꯕꯅꯤ ꯑꯗꯨꯛ ꯁꯣꯟꯕ ꯊꯃꯣꯏꯁꯤꯡ ꯑꯗꯨꯁꯨ ꯑꯣꯏꯍꯟꯕꯅꯤ ꯇꯝꯊꯤꯕ ꯃꯆꯥꯁꯤꯡꯅ ꯅꯨꯃꯤꯠ ꯑꯗꯨꯗ ꯌꯦꯟꯗꯧꯗ ꯆꯥꯛ ꯊꯣꯡꯗꯨꯅ ꯃꯨꯟꯕꯣꯏ ꯃꯨꯟꯗꯕꯣꯏ ꯆꯥꯈꯤꯕ ꯑꯍꯤꯡ ꯀꯌꯥ ꯀꯞꯈꯤꯕ ꯃꯗꯨꯒꯤ ꯀꯔꯃ ꯑꯣꯏꯅ ꯉꯁꯤꯗꯤ ꯃꯆꯥꯒꯤ ꯄꯦꯟꯗ ꯄꯤꯔꯥꯡꯁꯤꯡ ꯑꯗꯨ ꯃꯥꯒꯤ ꯃꯊꯛꯇ ꯇꯥꯔꯦ ꯅꯤꯡꯁꯤꯡꯕ ꯃꯥꯒꯤ ꯏꯄꯥꯛꯇꯒꯤ ꯋꯥꯈꯜ ꯇꯥꯔꯛꯄꯗ ꯃꯁꯥꯅ ꯃꯁꯥꯕꯨ ꯑꯗꯨꯛꯀꯤ ꯃꯇꯤꯛ ꯋꯥꯔꯧꯖꯔꯦ ꯁꯣꯝꯗꯅ ꯅꯨꯃꯤꯗꯥꯡꯒꯤ ꯃꯇꯝ ꯑꯣꯏꯁꯤꯜꯂꯛꯂꯦ ꯉꯁꯥꯏꯗꯒꯤ ꯂꯩꯁꯦ ꯍꯦꯟꯕꯤꯅ ꯇꯝꯂꯤꯕ ꯄꯥꯎ ꯑꯗꯨ ꯏꯔꯤꯛꯉꯥꯟꯕꯤꯒ ꯆꯅꯨꯒꯗꯤ ꯁꯥꯎꯅꯤꯡꯕꯅ ꯂꯣꯏꯔꯕꯅꯤ ꯑꯗꯨꯕꯨ ꯀꯔꯤꯗꯤ ꯍꯥꯏꯔꯨꯅꯤ ꯀꯥ ꯍꯦꯟꯕ ꯃꯈꯣꯏꯅ ꯄꯦꯟꯗꯦ ꯍꯥꯏꯗꯨꯅ ꯍꯟꯗꯣꯛꯄ ꯌꯥꯒꯗꯕ ꯈꯣꯡꯐꯝꯁꯨ ꯅꯠꯇꯦ ꯑꯗꯨ ꯋꯥꯐꯝꯁꯦ ꯃꯉꯥꯜꯅ ꯈꯪꯉꯛꯑꯒꯗꯤ ꯀꯃꯥꯏꯅ ꯇꯧꯗꯣꯏꯅꯣ ꯃꯥꯅ ꯇꯠꯇꯅ ꯅꯪꯕꯨꯗꯨꯃꯛ ꯈꯪꯕꯅꯤ ꯏꯔꯤꯛꯉꯥꯟꯕꯤ ꯑꯩꯅ ꯊꯥꯡꯒꯗꯕ ꯈꯣꯡꯊꯥꯡꯁꯦ ꯀꯗꯣꯝꯗꯅꯣ ꯑꯩꯁꯨ ꯈꯪꯉꯤ ꯋꯥꯐꯝꯁꯦ ꯃꯥꯅ ꯈꯪꯂꯛꯄꯗ ꯑꯣꯏꯒꯗꯕ ꯐꯤꯕꯝ ꯑꯗꯨ ꯑꯗꯨꯕꯨ ꯑꯩ ꯏꯃꯨꯡꯁꯤꯒꯤ ꯃꯥꯏ ꯁꯣꯛꯅꯕ ꯊꯕꯛꯇꯤ ꯑꯩ ꯇꯧꯕ ꯄꯥꯝꯗꯦ ꯏꯃꯥ ꯍꯣꯏꯅꯗꯤ ꯅꯉꯣꯟꯗ ꯍꯥꯟꯅ ꯋꯥꯐꯝꯁꯦ ꯈꯪꯍꯟꯕ ꯂꯩꯇꯕ꯭ꯔꯥ ꯑꯩ ꯍꯥꯟꯅ ꯀꯩꯝꯇ ꯈꯪꯗꯕꯅꯤ ꯃꯣꯏꯅꯁꯨ ꯍꯥꯏꯗꯦ ꯑꯩ ꯅꯣꯏꯒ ꯄꯥꯎꯗꯤ ꯌꯥꯝ ꯐꯥꯎꯅꯅꯤꯡꯈꯤꯕꯅꯤ ꯑꯗꯨꯕꯨ ꯑꯗꯨꯗꯤ ꯍꯧꯖꯤꯛ ꯅꯪꯅ ꯄꯥꯝꯃꯤꯁꯤ ꯀꯩꯅꯣ ꯑꯩ ꯅꯣꯏꯒꯤ ꯅꯥꯛꯇ ꯃꯇꯝ ꯈꯔ ꯂꯩꯒꯦ ꯏꯃꯥ ꯍꯣꯏꯗꯁꯨ ꯑꯩ ꯃꯐꯝꯁꯤꯗ ꯂꯩ ꯍꯥꯏꯕꯁꯦ ꯅꯣꯏ ꯀꯅꯥꯝꯇꯗ ꯈꯪꯍꯟꯕꯤꯒꯅꯨ ꯑꯩ ꯃꯇꯝ ꯈꯔꯗꯤ ꯅꯣꯏꯒꯤ ꯅꯥꯛꯁꯤꯗ ꯂꯩꯖꯒꯦ ꯅꯪ ꯃꯉꯥꯜꯗ ꯋꯥꯐꯝꯁꯦ ꯐꯖꯅ ꯑꯩ ꯃꯗꯨ ꯄꯥꯝꯗꯦ ꯃꯐꯝꯁꯤꯗ ꯃꯇꯝ ꯈꯔ ꯏꯪꯅ ꯂꯩꯔꯒ ꯀꯔꯤꯅ ꯐꯒꯗꯒꯦ ꯍꯥꯏꯕꯗꯣ ꯅꯈꯣꯏꯒ ꯇꯥꯟꯅꯔꯁꯦ ꯃꯥꯔꯁꯟꯁꯨ ꯔꯨꯝꯗ ꯂꯩꯔꯤꯕ ꯄꯣꯠꯆꯩꯁꯤꯡꯗꯨ ꯂꯪꯈꯥꯏꯕ ꯊꯨꯒꯥꯏꯕ ꯇꯧꯔꯤ ꯑꯁꯥꯎꯕꯅ ꯃꯁꯥꯗꯣ ꯀꯩꯅꯣꯝꯃ ꯇꯧꯔꯕꯅꯤ ꯑꯗꯨꯒ ꯑꯩꯕꯨ ꯁꯤꯡꯅꯕ ꯑꯩꯒꯤ ꯋꯥꯊꯋꯥꯏꯗ ꯃꯐꯝꯁꯦ ꯊꯥꯗꯣꯛꯂꯒ ꯂꯣꯟꯅ ꯆꯦꯟꯈꯤꯕ ꯑꯩꯒꯤ ꯈꯨꯠꯇ ꯅꯪꯕꯨ ꯑꯃꯨꯛ ꯍꯟꯅ ꯇꯥꯔꯛꯂꯕꯗꯤ ꯅꯪꯒꯤ ꯐꯕ ꯑꯣꯏꯔꯣ ꯅꯁꯥꯅ ꯈꯪꯖꯗꯕ ꯅꯪꯅ ꯀꯌꯥꯝ ꯀꯨꯏꯅ ꯑꯩꯒꯤ ꯐꯝꯗꯒꯤ ꯂꯣꯠꯀꯅꯤ ꯅꯪꯕꯨ ꯐꯪꯅꯕ ꯑꯩꯅ ꯁꯣꯏꯗꯅ ꯊꯤꯒꯅꯤ ꯑꯩꯕꯨ ꯗꯨꯛꯂꯥꯏꯅ ꯂꯩꯃ ꯃꯆꯥꯕꯨ ꯃꯄꯥꯟꯗꯒꯤ ꯊꯣꯡꯗꯨ ꯊꯤꯜꯂꯒ ꯀꯟꯅ ꯀꯟꯅ ꯀꯧꯔꯤ ꯁꯅꯥ ꯎꯁꯦ ꯊꯣꯡꯁꯦ ꯑꯃꯨꯛꯇ ꯍꯥꯡꯉꯨꯅꯦ ꯅꯪꯕꯣ ꯏꯃꯥꯒ ꯅꯤꯡꯊꯤꯅ ꯋꯥꯔꯤ ꯁꯥꯁꯦ ꯍꯥꯏꯕꯅꯦ ꯃꯥꯔꯁꯟ ꯄꯦꯟꯗꯅ ꯋꯥꯍꯩꯗꯅ ꯈꯣꯏ ꯇꯩꯕ ꯊꯃꯣꯏꯗꯅ ꯍꯨ ꯐꯨꯝꯕ ꯑꯩꯕꯨ ꯄꯪꯕꯁꯤꯕꯨ ꯑꯩꯕꯨ ꯗꯨꯛꯂꯥꯏꯅ ꯅꯪꯅ ꯃꯤꯅꯝꯕ ꯂꯥꯟꯅ ꯂꯧꯅꯔꯤꯕ ꯊꯃꯣꯏ ꯑꯅꯤ ꯂꯥꯜꯂꯤꯕꯁꯤꯅ ꯀꯅꯥꯕꯨ ꯑꯣꯏꯒꯗꯧꯔꯤꯕ